Agri Clinics and Agri Business Centres ꯍꯥꯏꯕ ꯅꯨꯃꯤꯠ 45ꯅꯤ ꯆꯠꯊꯒꯗꯕ ꯔꯦꯁꯤꯗꯦꯟꯁꯤꯌꯦꯜ ꯇ꯭ꯔꯦꯅꯤꯡ ꯄ꯭ꯔꯣꯒ꯭ꯔꯥꯝ ꯑꯃ ꯉꯁꯤꯗꯒꯤ ꯂꯝꯁꯥꯡ ꯂꯥꯏꯃꯪꯈꯨꯜꯗ ꯂꯩꯕ Green Biotech Eco Solutions Private Limitedꯇ ꯍꯧꯗꯣꯛꯈ꯭ꯔꯦ꯫ ꯑꯃꯁꯨꯡ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯑꯃꯗꯤ ꯀ꯭ꯂꯥꯁꯤꯛ ꯒ꯭ꯔꯨꯞ ꯑꯣꯐ ꯍꯣꯇꯦꯜꯁ ꯑꯅꯤꯅ ꯈꯨꯠꯁꯝꯅꯗꯨꯅ ꯊꯥ ꯑꯁꯤꯒꯤ 6ꯇꯒꯤ ꯑꯍꯥꯟꯕ R.K. Joychandra ꯁꯤꯡ ꯃꯅꯤꯄꯨꯔ ꯌꯨꯊ ꯂꯤꯒ ꯄꯥꯡꯊꯣꯛꯄ ꯍꯧꯔꯒꯅꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯄꯤꯡꯀꯤ ꯑꯣꯀ꯭ꯔꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯂꯧꯃꯤꯁꯤꯡꯗ ꯁꯥꯏꯟꯇꯤꯐꯤꯛ ꯑꯣꯏꯕ ꯂꯧꯎ ꯁꯤꯡꯎꯕꯒꯤ ꯄꯊꯥꯞ ꯈꯪꯍꯟꯗꯨꯅ ꯂꯧꯎ ꯁꯤꯡꯎꯕ ꯆꯥꯎꯈꯠꯍꯟꯅꯕꯒꯤ ꯄꯥꯟꯗꯝꯗ Agri Clinics and Agri Business Centres, AC and ABC ꯍꯥꯏꯕ ꯅꯨꯃꯤꯠ 45ꯅꯤ ꯆꯠꯊꯒꯗꯕ ꯔꯦꯁꯤꯗꯦꯟꯁꯤꯌꯦꯜ ꯇ꯭ꯔꯦꯅꯤꯡ ꯄ꯭ꯔꯣꯒ꯭ꯔꯥꯝ ꯑꯃ ꯉꯁꯤꯗꯒꯤ ꯂꯝꯁꯥꯡ ꯂꯥꯏꯉꯝꯈꯨꯜꯗ ꯂꯩꯕ Green Biotech Eco Solutions Private Limitedꯀꯤ ꯍꯦꯗ ꯑꯣꯐꯤꯁꯇ ꯍꯧꯗꯣꯛꯈ꯭ꯔꯦ꯫ ꯇ꯭ꯔꯦꯅꯤꯡ ꯄ꯭ꯔꯣꯒ꯭ꯔꯥꯝ ꯑꯁꯤ ꯃꯅꯤꯄꯨꯔꯒꯤ ꯑꯍꯥꯟꯕ ꯕꯥꯏꯑꯣ ꯐꯔꯇꯤꯂꯥꯏꯖꯔ ꯃꯦꯅꯨꯐꯦꯛꯆꯔꯤꯡ ꯌꯨꯅꯤꯠ ꯑꯃ ꯑꯣꯏꯔꯤꯕ Green Biotech Eco Solutions Private Limitedꯅ ꯁꯤꯟꯗꯨꯅ ꯄꯥꯡꯊꯣꯛꯄꯅꯤ꯫ ꯇ꯭ꯔꯦꯅꯤꯡ ꯄ꯭ꯔꯣꯒ꯭ꯔꯥꯝ ꯑꯁꯤ ꯍꯧꯗꯣꯛꯄꯒ ꯃꯔꯤ ꯂꯩꯅꯅ Green Biotech Eco Solutions Private Limitedꯀꯤ ꯀꯣ ꯗꯥꯏꯔꯦꯛꯇꯔ ꯗꯣꯛꯇꯔ ꯑꯁꯦꯝ ꯁꯨꯟꯗꯔꯤꯅ ꯐꯣꯡꯗꯣꯔꯛꯄꯗ, ꯏꯟꯗꯤꯌꯥ ꯒꯚꯔꯟꯃꯦꯟꯠꯀꯤ Ministry of Agriculture and Farmers Welfare ꯑꯃꯁꯨꯡ ꯅꯕꯥꯔꯗꯅ ꯂꯩꯕꯥꯛ ꯑꯁꯤꯗ ꯂꯩꯔꯤꯕ ꯂꯧꯃꯤ ꯈꯨꯗꯤꯡꯃꯛꯇ ꯂꯧꯎ ꯁꯤꯡꯎꯕꯒꯤ ꯑꯅꯧꯕ ꯑꯃꯗꯤ ꯑꯐꯕ ꯃꯦꯊꯗꯁꯤꯡ ꯈꯪꯍꯟꯅꯅꯕ ꯑꯈꯟꯅꯕ ꯄ꯭ꯔꯣꯒ꯭ꯔꯥꯝ ꯑꯃ ꯑꯣꯏꯅ AC and ABC ꯍꯥꯏꯔꯤꯕ ꯁ꯭ꯀꯤꯝ ꯑꯁꯦ ꯂꯣꯟꯆ ꯇꯧꯈꯤꯕꯅꯤ꯫ ꯁ꯭ꯀꯤꯝ ꯑꯁꯤꯅ ꯒ꯭ꯔꯦꯖꯨꯋꯦꯠ ꯂꯣꯏꯔꯒ ꯊꯕꯛ ꯐꯪꯗꯕꯗꯒꯤ ꯂꯧꯎ ꯁꯤꯡꯎꯕ ꯇꯧꯗꯨꯅ ꯂꯩꯔꯤꯕ ꯂꯧꯃꯤꯁꯤꯡꯗ ꯍꯦꯟꯅ ꯈꯨꯗꯣꯡꯆꯥꯕ ꯄꯤꯒꯅꯤ꯫ ꯇ꯭ꯔꯦꯅꯤꯡ ꯃꯅꯨꯡꯗ ꯃꯇꯧ ꯀꯔꯝꯅ ꯏꯁꯥꯅ ꯏꯁꯥꯕꯨ ꯊꯕꯛ ꯄꯤꯕꯇ ꯅꯠꯇꯅ ꯂꯥꯏꯔꯤꯛ ꯍꯩꯔꯒ ꯊꯕꯛ ꯐꯪꯗꯅ ꯂꯩꯔꯤꯕ ꯃꯤꯑꯣꯏꯁꯤꯡꯗ ꯊꯕꯛ ꯄꯤꯕ ꯉꯝꯅꯅꯕ ꯑꯃꯗꯤ ꯂꯩꯉꯥꯛꯇꯒꯤ ꯀꯥꯟꯅꯕ ꯀꯔꯝꯅ ꯂꯧꯒꯅꯤ ꯍꯥꯏꯕꯒꯤ ꯃꯇꯥꯡꯗꯁꯨ ꯇꯥꯛꯄꯤ ꯇꯝꯕꯤꯒꯅꯤ ꯍꯥꯏꯔꯤ꯫ ꯅꯕꯥꯔꯗ ꯃꯅꯤꯄꯨꯔ ꯔꯤꯖꯅꯦꯜ ꯔꯤꯖꯟ ꯑꯃꯗꯤ ICAR Manipur ꯁꯦꯟꯇꯔꯒꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯗꯨꯅ ꯍꯧꯗꯣꯛꯈꯤꯕ ꯇ꯭ꯔꯦꯅꯤꯡ ꯑꯁꯤꯗ ꯒ꯭ꯔꯦꯖꯨꯋꯦꯠ ꯂꯣꯏꯔꯕ ꯂꯧꯃꯤ 35ꯅ ꯁꯔꯨꯛ ꯌꯥꯔꯤ꯫ ꯑꯦꯒ꯭ꯔꯤ ꯑꯦꯟ ꯑꯦꯂꯥꯏꯠꯇ ꯑꯉꯥꯡꯈꯩ ꯑꯩꯈꯣꯏ ꯒ꯭ꯔꯦꯖꯨꯋꯦꯠ ꯂꯣꯏꯔꯕ, ꯑꯗꯨꯒ BScꯗ ꯒ꯭ꯔꯦꯖꯨꯋꯦꯠ ꯂꯣꯏꯔꯕ ꯑꯉꯥꯡꯁꯤꯡꯅ ꯊꯕꯛ ꯐꯪꯗꯕꯒꯤ ꯐꯪꯅꯅꯕꯒꯤ ꯄꯥꯟꯗꯝꯗ, ꯑꯣꯟꯇꯔꯄ꯭ꯔꯤꯅꯔꯁꯤꯞ ꯗꯦꯕꯂꯞꯃꯦꯟ ꯇꯧꯕꯒꯤ ꯄꯥꯟꯗꯝꯗ ꯃꯁꯤꯒꯤ ꯁ꯭ꯀꯤꯝꯁꯦ ꯑꯩꯈꯣꯏ ꯑꯦꯁꯇꯦꯕ꯭ꯂꯤꯁ ꯇꯧꯖꯔꯤꯅꯤ꯫ ꯑꯗꯨꯒ ꯍꯧꯅꯕꯁꯨ ꯑꯩꯈꯣꯏ ꯑꯍꯥꯟꯕ ꯕꯦꯆ ꯑꯣꯏꯅ ꯑꯩꯈꯣꯏ ꯍꯧꯖꯅꯕ ꯍꯣꯠꯅꯖꯔꯤ꯫ ꯍꯥꯏꯗꯤ ꯑꯦꯒ꯭ꯔꯤꯀꯜꯆꯔꯗ, ꯍꯣꯔꯇꯤꯀꯜꯆꯔꯗ, ꯐꯤꯁꯔꯤ, then ꯄꯤꯒꯔꯤ, then ꯑꯩꯈꯣꯏ ꯄꯣꯜꯇ꯭ꯔꯤꯒꯨꯝꯕ, ꯑꯗꯣ ꯑꯦꯒ꯭ꯔꯤ ꯑꯦꯟ ꯑꯦꯂꯥꯏꯠꯇ ꯆꯥꯟꯅꯕ ꯁꯤꯟꯐꯝ ꯑꯣꯏꯕ ꯌꯥꯕ, then ꯑꯩꯈꯣꯏ agri clinic and agri business ꯇꯧꯕ ꯌꯥꯕ, ꯍꯥꯏꯗꯤ ꯁꯣꯏꯜ ꯍꯦꯜꯊ ꯇꯦꯁ ꯇꯧꯕꯒꯤ ꯁꯦꯟꯇꯔꯒꯨꯝꯕ ꯍꯥꯡꯕ ꯌꯥꯕꯒꯤ ꯑꯗꯨꯒꯨꯝꯕ ꯑꯣꯄꯣꯔꯆꯨꯅꯤꯇꯤ ꯑꯩꯈꯣꯏꯒꯤ ꯑꯦꯒ꯭ꯔꯤꯄ꯭ꯔꯤꯅꯔꯁꯤꯡꯁꯤꯅ ꯑꯣꯄꯣꯔꯆꯨꯅꯤꯇꯤ ꯐꯪꯍꯟꯅꯕꯒꯤꯗꯃꯛꯇ ꯆꯪꯁꯤꯟꯕ ꯄꯥꯟꯗꯝ ꯑꯃꯅꯤ ꯃꯁꯤꯒꯤ ꯇ꯭ꯔꯦꯅꯤꯡꯁꯦ꯫ ꯉꯁꯤꯗꯒꯤ ꯍꯧꯗꯨꯅ ꯍꯌꯦꯡ ꯐꯥꯎꯕ ꯄꯥꯡꯊꯣꯛꯀꯗꯕ ꯇꯔꯦꯠꯁꯨꯕ ICAR All India Network Project on Conservation of LAC Insect Genetic Resourcesꯀꯤ coordination ꯀꯃꯤꯇꯤꯒꯤ ꯃꯤꯇꯤꯡꯒꯤ ꯃꯥꯡꯑꯣꯏꯅꯅ ꯂꯝꯁꯥꯡꯗ ꯂꯩꯕ LAC insect host ꯄ꯭ꯂꯥꯟꯒꯤ ꯖꯤꯟ ꯕꯦꯡꯛꯇ IINR-G ꯔꯥꯟꯆꯤꯒꯤ ꯗꯥꯏꯔꯦꯛꯇꯔ K.K. ꯁꯔꯃꯅ ꯂꯨꯆꯤꯡꯕ ꯀꯥꯡꯕꯨ ꯑꯃꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯁꯤꯒ ꯃꯔꯤ ꯂꯩꯅꯅ K.K. ꯁꯔꯃꯅ ꯍꯥꯏꯈꯤꯕꯗ, LAC insect ꯂꯣꯏꯕꯅ ꯂꯧꯃꯤꯁꯤꯡꯒꯤ ꯑꯣꯏꯅꯗꯤ ꯁꯦꯟꯊꯣꯛ ꯂꯝꯕꯤ ꯅꯤꯡꯊꯤꯅ ꯄꯤꯕ ꯉꯝꯒꯅꯤ꯫ ꯍꯥꯏꯔꯤꯕ ꯇꯤꯟ ꯃꯈꯜ ꯑꯁꯤ ꯃꯅꯤꯄꯨꯔꯗ ꯍꯧꯔꯤꯕ ꯀꯔꯝꯕ ꯄꯥꯝꯕꯤꯗ ꯇꯣꯡꯕꯒꯦ ꯍꯥꯏꯕꯗꯣ ꯂꯧꯃꯤꯁꯤꯡꯗ ꯈꯪꯍꯟꯕ ꯃꯊꯧ ꯇꯥꯏ꯫ ꯑꯗꯨꯕꯨ ꯃꯅꯤꯄꯨꯔꯒꯤ ꯑꯣꯏꯅꯗꯤ ꯖꯨꯕꯥꯀꯨꯁꯨꯝ ꯍꯥꯏꯅ ꯈꯪꯅꯔꯤꯕ ꯂꯩ ꯁꯥꯠꯄ ꯄꯥꯝꯕꯤꯗ ꯅꯝꯅ ꯇꯣꯡꯕ ꯊꯦꯡꯅꯩ꯫ ꯅꯥꯀꯜ ꯑꯃꯔꯣꯝꯗ, LAC ꯏꯟꯁꯦꯛꯇꯒꯤ ꯃꯤꯑꯣꯏꯕꯅ ꯁꯤꯖꯤꯟꯅꯔꯤꯕ ꯑꯀꯦ ꯑꯃꯧꯒꯤ ꯄꯣꯠꯂꯝꯁꯤꯡ ꯁꯥꯕꯗ ꯆꯥꯎꯅ ꯃꯇꯦꯡ ꯑꯣꯏꯅꯔꯤꯕꯅꯤ꯫ ꯑꯁꯤꯒꯨꯝꯕ ꯀꯥꯟꯅꯕ ꯑꯁꯤꯒꯤ ꯃꯇꯥꯡꯗ ꯉꯁꯤꯗꯒꯤ ꯍꯧꯅ ꯃꯤꯇꯤꯡ ꯄꯥꯡꯊꯣꯛꯀꯗꯕꯅꯤ ꯍꯥꯏꯈꯤ꯫ So our main purpose of this meeting is that whatever lac insect is available in this part of our country, it should be collected, conserved, multiplied, and again taken back to the farmers so that they are able to start cultivating lac again. And there are lot of uses of lac, particularly in furniture industry and other parts of our country. We export also lac. States where lac is grown, almost 25 to 30% of their agriculture income comes from lac cultivation. So we also want that farmers of this region should also start growing lac, and they should also start earning money from lac cultivation. Delhi assembly election ꯄꯥꯡꯊꯣꯛꯀꯗꯕ ꯅꯨꯃꯤꯠ 4ꯅꯤ ꯈꯛꯇꯃꯛ ꯉꯥꯏꯁꯤꯜꯂꯛꯄꯒ ꯂꯣꯏꯅꯅ ꯃꯤꯈꯜꯒꯤ ꯚꯣꯠ ꯈꯣꯝꯕꯒꯤ ꯊꯕꯛꯁꯨ ꯈꯝ ꯊꯦꯡꯅ ꯀꯜꯂꯦ꯫ ꯃꯤꯈꯜ ꯑꯁꯤꯒ ꯃꯔꯤ ꯂꯩꯅꯅ ꯉꯁꯤ ꯏꯁ ꯗꯦꯜꯂꯤꯗ ꯄꯥꯡꯊꯣꯛꯀꯗꯕ ꯃꯤꯈꯜꯒꯤ ꯔꯦꯂꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯥ ꯉꯥꯡꯒꯅꯤ꯫ BJPꯒꯤ ꯃꯀꯣꯛ ꯊꯣꯡꯕ ꯂꯨꯆꯤꯡꯕꯁꯤꯡ ꯑꯃꯗꯤ ꯌꯨꯅꯤꯌꯟ ꯍꯣꯝ ꯃꯤꯅꯤꯁꯇꯔ ꯑꯃꯤꯠꯅ ꯉꯁꯤ ꯗꯦꯜꯂꯤꯒꯤ ꯃꯨꯟꯗꯀꯥ, ꯁꯗꯔ ꯕꯖꯥꯔ, ꯔꯥꯖꯦꯟꯗ꯭ꯔ ꯅꯒꯔ ꯑꯃꯗꯤ ꯒ꯭ꯔꯦꯇꯔ ꯀꯩꯂꯥꯁꯇ ꯔꯣꯗ ꯁꯣ ꯑꯃꯗꯤ ꯃꯤꯈꯜꯒꯤ ꯔꯦꯂꯤ ꯀꯌꯥ ꯄꯥꯡꯊꯣꯛꯀꯅꯤ꯫ ꯗꯦꯜꯂꯤꯒꯤ ꯆꯤꯐ ꯃꯤꯅꯤꯁꯇꯔ ꯑꯣꯏꯕꯇ ꯅꯠꯇꯅ ꯑꯥꯝ ꯑꯥꯗꯃꯤ ꯄꯥꯔꯇꯤ, AAPꯒꯤ ꯀꯟꯚꯦꯅꯔ ꯑꯔꯕꯤꯟꯗ ꯀꯦꯖ꯭ꯔꯤꯋꯥꯜꯁꯨ ꯔꯤꯊꯥꯂꯥ, ꯂꯛꯁꯃꯤ ꯅꯒꯔ ꯑꯃꯗꯤ ꯕꯤꯁ꯭ꯋꯥꯁ ꯅꯒꯔꯗ ꯃꯤꯈꯜꯒ ꯃꯔꯤ ꯂꯩꯅꯅ ꯔꯣꯗ ꯁꯣ ꯑꯃꯗꯤ ꯃꯤꯌꯥꯝꯒꯤ ꯃꯤꯐꯝ ꯀꯌꯥ ꯄꯥꯡꯊꯣꯛꯀꯅꯤ꯫ ꯅꯥꯀꯜ ꯑꯃꯔꯣꯝꯗ, ꯃꯤꯈꯜ ꯑꯁꯤꯒ ꯃꯔꯤ ꯂꯩꯅꯅ ꯗꯦꯜꯂꯤ ꯀꯣꯡꯒ꯭ꯔꯦꯁꯀꯤ ꯃꯦꯅꯤꯐꯦꯁꯇꯣ ꯉꯔꯥꯡ ꯐꯣꯡꯈ꯭ꯔꯦ꯫ ꯔꯥꯖꯁꯊꯥꯟ ꯗꯤꯄꯨꯇꯤ ꯆꯤꯐ ꯃꯤꯅꯤꯁꯇꯔ ꯁꯆꯤꯟ ꯄꯥꯏꯂꯠ, ꯀꯣꯡꯒ꯭ꯔꯦꯁꯀꯤ ꯂꯨꯆꯤꯡꯕ ꯍꯔꯤꯌꯥꯅꯥꯒꯤ ꯍꯥꯟꯅꯒꯤ ꯆꯤꯐ ꯃꯤꯅꯤꯁꯇꯔ ꯑꯣꯏꯔꯝꯕ ꯚꯨꯄꯤꯟꯗꯔ ꯍꯨꯗꯥ, ꯐꯣꯔꯃꯔ ꯌꯨꯅꯤꯌꯟ ꯃꯤꯅꯤꯁꯇꯔ ꯑꯖꯌ ꯃꯦꯀꯟꯁꯨ ꯇꯣꯉꯥꯟ ꯇꯣꯉꯥꯟꯕ ꯃꯐꯝꯁꯤꯡꯗ ꯃꯤꯈꯜꯒꯤ ꯀꯦꯝꯄꯦꯟꯁꯤꯡ ꯄꯥꯡꯊꯣꯛꯀꯅꯤ꯫ ꯃꯦꯝꯕꯔ 70 ꯂꯩꯕ ꯗꯦꯜꯂꯤ ꯑꯦꯁꯦꯝꯕ꯭ꯂꯤꯒꯤ ꯃꯤꯈꯜ ꯂꯥꯛꯂꯤꯕ ꯐꯦꯕ꯭ꯔꯨꯋꯥꯔꯤ 8ꯗ ꯇꯥꯡꯀꯛ ꯑꯃ ꯈꯥꯛꯇꯅ ꯄꯥꯡꯊꯣꯛꯂꯒ ꯃꯤꯈꯜꯒꯤ ꯚꯣꯠ ꯃꯁꯤꯡꯅ ꯐꯦꯕ꯭ꯔꯨꯋꯥꯔꯤꯒꯤ 11ꯗ ꯊꯤꯒꯗꯕꯅꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯍꯤꯔꯣ ꯑꯥꯏ ꯂꯤꯒꯀꯤ ꯉꯔꯥꯡ ꯁꯥꯟꯅꯈꯤꯕ ꯂꯤꯒ ꯃꯦꯆꯇ ꯆꯔꯆꯤꯜ ꯕ꯭ꯔꯗꯔꯁꯅ ꯅꯦꯔꯣꯀꯥ FCꯕꯨ ꯄꯥꯟꯖꯜ 4-1ꯗ ꯃꯥꯏꯊꯤꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯍꯧꯖꯤꯛ ꯆꯠꯊꯔꯤꯕ ꯍꯤꯔꯣ ꯑꯥꯏ ꯂꯤꯒꯀꯤ ꯉꯔꯥꯡ ꯁꯥꯟꯅꯈꯤꯕ ꯂꯤꯒ ꯃꯦꯆꯇ ꯆꯔꯆꯤꯜ ꯕ꯭ꯔꯗꯔꯁꯅ ꯅꯦꯔꯣꯀꯥ FCꯕꯨ ꯄꯥꯟꯖꯤꯜ 4-1ꯗ ꯃꯥꯏꯊꯤꯕ ꯄꯤꯈ꯭ꯔꯦ꯫ ꯒꯣꯋꯥꯒꯤ ꯐꯇꯣꯔꯗꯥ ꯁ꯭ꯇꯦꯗꯤꯌꯝꯗ ꯁꯥꯟꯅꯈꯤꯕ ꯃꯦꯆ ꯑꯗꯨꯗ ꯆꯔꯆꯤꯜ ꯕ꯭ꯔꯗꯔꯁꯀꯤ ꯄꯥꯟꯖꯤꯜ ꯃꯔꯤ ꯑꯗꯨ ꯄꯣꯅꯤꯐ ꯋꯦꯁ, ꯋꯤꯂꯤꯁ ꯄ꯭ꯂꯥꯖꯥ, ꯚꯤꯅꯤꯜ ꯄꯨꯖꯥꯔꯤ ꯑꯃꯗꯤ ꯏꯖꯔꯦꯜ ꯒꯨꯔꯨꯡꯅ ꯃꯦꯆꯀꯤ 5, 35, 65 ꯑꯃꯗꯤ 90ꯒ ꯃꯤꯅꯤꯠ 1 ꯆꯠꯄ ꯃꯇꯝꯗ ꯆꯟꯈꯤꯕꯅꯤ꯫ ꯑꯃꯔꯣꯝꯗ, ꯂꯤꯒ ꯑꯗꯨꯒꯤ ꯉꯔꯥꯡ ꯁꯥꯟꯅꯈꯤꯕ ꯑꯅꯤꯁꯨꯕ ꯂꯤꯒ ꯃꯦꯆꯇꯅ ꯀꯦꯔꯦꯂꯥ ꯒꯣꯀꯨꯂꯝ ꯑꯃꯗꯤ ꯇ꯭ꯔꯥꯎ ꯑꯅꯤꯅ ꯄꯥꯟꯖꯤꯜ ꯑꯃꯃꯝ ꯆꯟꯅꯗꯨꯅ ꯗ꯭ꯔꯣ ꯆꯠꯈ꯭ꯔꯦ꯫ ꯀꯦꯔꯦꯂꯥꯒꯤ EMS ꯁ꯭ꯇꯦꯗꯤꯌꯝꯗ ꯁꯥꯟꯅꯈꯤꯕ ꯂꯤꯒ ꯃꯦꯆ ꯑꯗꯨꯗ ꯀꯦꯔꯦꯂꯥ ꯒꯣꯀꯨꯂꯝꯒꯤ ꯄꯥꯟꯖꯤꯜ ꯑꯗꯨ ꯍꯦꯟꯔꯤ ꯀꯤꯁꯦꯀꯥꯅ ꯃꯦꯆꯀꯤ 22 ꯆꯠꯄ ꯃꯤꯅꯤꯠꯇ ꯆꯟꯈꯤꯕꯅꯤ, ꯑꯗꯨꯒ ꯇ꯭ꯔꯥꯎꯒꯤ ꯄꯥꯟꯖꯤꯜ ꯑꯗꯨꯅ ꯈꯨꯟꯗꯣꯡꯕꯝ ꯀ꯭ꯔꯤꯁꯅꯥꯅꯟꯗ ꯁꯤꯡꯅ ꯃꯦꯆꯀꯤ 52ꯁꯨꯕ ꯃꯤꯅꯤꯠꯇ ꯆꯟꯈꯤꯕꯅꯤ꯫ ꯂꯤꯒ ꯑꯁꯤꯒꯤ ꯃꯊꯪꯒꯤ ꯃꯦꯆ ꯂꯥꯛꯂꯤꯕ ꯌꯨꯝꯁꯀꯩꯁ ꯅꯨꯃꯤꯠꯇ ꯆꯦꯟꯅꯩ ꯁꯤꯇꯤ ꯑꯃꯗꯤ ꯏꯟꯗꯤꯌꯟ ꯑꯦꯔꯣꯁ ꯑꯅꯤꯅ ꯁꯥꯟꯅꯔꯒꯅꯤ꯫ ꯍꯧꯖꯤꯛ ꯆꯠꯊꯔꯤꯕ ꯏꯟꯗꯤꯌꯟ ꯁꯨꯄꯔ ꯂꯤꯒ, ISLꯒꯤ ꯉꯔꯥꯡ ꯁꯥꯟꯅꯈꯤꯕ ꯂꯤꯒ ꯃꯦꯆꯇ ATKꯅ ꯖꯝꯁꯦꯗꯄꯨꯔꯕꯨ ꯄꯥꯟꯖꯤꯜ 3-0ꯗ ꯃꯥꯏꯊꯤꯕ ꯄꯤꯈ꯭ꯔꯦ꯫ ꯖꯝꯁꯦꯗꯄꯨꯔꯒꯤ JRD Tata sports ꯀꯝꯄ꯭ꯂꯦꯛꯁꯇ ꯁꯥꯟꯅꯈꯤꯕ ꯂꯤꯒ ꯃꯦꯆ ꯑꯗꯨꯗ ATKꯒꯤ ꯄꯥꯟꯖꯤꯜ ꯑꯍꯨꯝ ꯑꯗꯨ ꯔꯣꯏ ꯀ꯭ꯔꯤꯁꯅꯅ ꯃꯦꯆ ꯑꯗꯨꯒꯤ ꯃꯤꯅꯤꯠ 2 ꯑꯃꯗꯤ 75 ꯑꯃꯗꯤ ꯏꯗꯨ ꯒꯥꯔꯁꯤꯌꯥꯅ ꯃꯦꯆꯀꯤ 59ꯁꯨꯕ ꯃꯤꯅꯤꯠꯇ ꯆꯟꯈꯤꯕꯅꯤ꯫ ꯂꯤꯒ ꯑꯁꯤꯒꯤ ꯃꯊꯪꯒꯤ ꯃꯦꯆꯇ ꯒꯣꯋꯥ ꯑꯃꯗꯤ ꯍꯥꯏꯗ꯭ꯔꯕꯥꯗ ꯑꯅꯤꯅ ꯂꯥꯛꯂꯤꯕ ꯌꯨꯝꯁꯀꯩꯁ ꯅꯨꯃꯤꯠꯇ ꯁꯥꯟꯅꯒꯅꯤ꯫ ꯑꯍꯥꯟꯕ RK Joychandra ꯁꯤꯡ ꯃꯅꯤꯄꯨꯔ ꯌꯨꯊ ꯂꯤꯒ ꯊꯥ ꯑꯁꯤꯒꯤ 6ꯇꯒꯤ ꯄꯥꯡꯊꯣꯛꯄ ꯍꯧꯔꯒꯅꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯑꯃꯗꯤ ꯀ꯭ꯂꯥꯁꯤꯛ ꯒ꯭ꯔꯨꯞ ꯑꯣꯐ ꯍꯣꯇꯦꯜꯁ ꯑꯅꯤꯅ ꯈꯨꯠꯁꯝꯅꯗꯨꯅ ꯄꯥꯡꯊꯣꯛꯀꯗꯕ ꯌꯨꯊ ꯂꯤꯒ ꯑꯁꯤꯒꯤꯗꯃꯛꯇ ꯉꯔꯥꯡ ꯑꯋꯥꯡ BOCꯗ ꯂꯩꯕ ꯍꯣꯇꯦꯜ ꯀ꯭ꯂꯥꯁꯤꯛꯀꯤ ꯔꯣꯌꯦꯜ ꯍꯣꯜꯗ ꯄꯥꯡꯊꯣꯛꯈꯤꯕ ꯊꯧꯔꯝ ꯑꯃꯗ ꯂꯤꯒ ꯑꯁꯤꯒꯤ ꯄꯦꯇ꯭ꯔꯣꯟ ꯏꯟ ꯆꯤꯐ ꯁꯒꯣꯜꯕꯟ ꯑꯦꯁꯦꯝꯕ꯭ꯂꯤ ꯀꯣꯟꯁꯇꯤꯇ꯭ꯋꯦꯟꯁꯤꯒꯤ MLA RK ꯏꯃꯣ ꯑꯃꯗꯤ ꯀ꯭ꯂꯥꯁꯤꯛ ꯐꯨꯠꯕꯣꯜ ꯑꯦꯀꯥꯗꯃꯤꯒꯤ CEO TH ꯅꯥꯎꯕꯒ ꯂꯣꯏꯅꯅ ꯂꯤꯒ ꯑꯁꯤꯗ ꯁꯔꯨꯛ ꯌꯥꯒꯗꯧꯔꯤꯕ ꯇꯤꯝꯁꯤꯡꯒꯤ ꯃꯔꯨꯑꯣꯏꯕ ꯊꯧꯗꯥꯡ ꯂꯧꯔꯤꯕ ꯃꯤꯑꯣꯏ ꯀꯌꯥꯅ ꯁꯔꯨꯛ ꯌꯥꯈꯤ꯫ ꯑꯍꯥꯟꯕ ꯑꯣꯏꯅ ꯃꯅꯤꯄꯨꯔꯗ ꯐ꯭ꯂꯗ ꯂꯥꯏꯠ ꯁꯤꯖꯤꯟꯅꯗꯨꯅ ꯅꯨꯃꯤꯗꯥꯡꯒꯤ ꯃꯇꯝꯗ ꯁꯥꯟꯅꯕ ꯌꯥꯔꯕ ꯈꯨꯃꯟ ꯂꯝꯄꯥꯛ ꯃꯦꯟ ꯁ꯭ꯇꯦꯗꯤꯌꯝꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯊꯥ ꯑꯁꯤꯒꯤ 6ꯇ ꯃꯤꯌꯥꯝꯗ ꯁ꯭ꯇꯦꯗꯤꯌꯝ ꯑꯁꯤꯕꯨ ꯈꯨꯠꯁꯤꯟꯅꯕꯒꯤ ꯅꯨꯃꯤꯠ ꯑꯁꯤꯗ ꯑꯍꯥꯟꯕ ꯑꯣꯏꯅ ꯐ꯭ꯂꯗ ꯂꯥꯏꯠꯇ ꯃꯅꯤꯄꯨꯔ ꯌꯨꯊ ꯂꯤꯒꯀꯤ ꯑꯍꯥꯟꯕ ꯃꯦꯆ ꯁꯥꯟꯅꯔꯒꯅꯤ꯫ ꯂꯤꯒ ꯑꯁꯤꯒꯤ ꯑꯟꯗꯔ 13, ꯑꯟꯗꯔ 15 ꯑꯃꯗꯤ ꯑꯟꯗꯔ 18 ꯕꯣꯏꯁꯀꯤ ꯇꯣꯉꯥꯟ ꯇꯣꯉꯥꯟꯕ ꯃꯁꯥꯟꯅ ꯑꯍꯨꯝ ꯑꯁꯤꯗ UTLWO ꯎꯔꯤꯄꯣꯛ, KYFA Koirengei, ꯅꯦꯁꯨ ꯈꯨꯔꯥꯏ, SWC Khongman, TYDA FA Thoubal, ꯍꯤꯌꯥꯏ FA Luwangsangbam, NEROCA FC Sangakpham, Manipur sports house, ESU ꯋꯥꯡꯈꯩ, ꯀ꯭ꯂꯥꯁꯤꯛ ꯐꯨꯠꯕꯣꯜ ꯑꯦꯀꯥꯗꯃꯤ ꯑꯃꯁꯨꯡ ꯁꯥꯏ ꯁꯥꯛ ꯎꯠꯂꯧꯒꯤ ꯇꯤꯝꯁꯤꯡ ꯑꯁꯤꯗꯒꯤ ꯄꯨꯟꯅ ꯁꯥꯟꯅꯔꯣꯏ 660ꯅ ꯊꯥ 3 ꯆꯨꯞꯅ ꯆꯠꯊꯒꯗꯕ ꯂꯤꯒꯁꯤꯡ ꯑꯁꯤꯗ ꯁꯔꯨꯛ ꯌꯥꯒꯅꯤ꯫ ꯁꯥꯟꯅ ꯈꯣꯠꯅꯕꯅ ꯂꯝꯗꯝ ꯑꯁꯤ ꯃꯥꯂꯦꯝꯗ ꯃꯁꯛ ꯇꯥꯛꯄꯗ ꯃꯔꯨꯑꯣꯏꯕ ꯊꯧꯗꯥꯡ ꯂꯧꯔꯤꯕ ꯑꯁꯤ ꯑꯃꯨꯛ ꯍꯦꯟꯅ ꯈꯨꯃꯥꯡ ꯆꯥꯎꯁꯤꯟꯍꯟꯅꯅꯕ ꯂꯝꯗꯝ ꯑꯁꯤꯒꯤ ꯂꯩꯍꯥꯎꯗꯒꯤ ꯃꯇꯤꯡ ꯂꯩꯕ ꯅꯧꯔꯤꯕ ꯁꯥꯟꯅꯔꯣꯏ ꯀꯌꯥ ꯁꯦꯝꯒꯠꯄ ꯃꯊꯧ ꯇꯥꯏ ꯍꯥꯏꯅ ꯊꯧꯔꯝ ꯑꯗꯨꯗ ꯁꯔꯨꯛ ꯌꯥꯈꯤꯕ ꯁꯒꯣꯜꯕꯟ ACꯒꯤ MLA RK ꯏꯃꯣꯅ ꯐꯣꯡꯗꯣꯛꯈꯤ꯫ ꯌꯨꯊꯁꯤ ꯑꯩꯈꯣꯏꯒꯤ ꯁꯣꯁꯥꯏꯇꯤꯒꯤ ꯕꯦꯛꯕꯣꯟꯅꯤ ꯍꯥꯏꯗꯅ ꯑꯩꯈꯣꯏ ꯍꯥꯏꯅꯔꯤꯕꯅꯤ꯫ ꯐꯥꯎꯟꯗꯦꯁꯟꯗꯨ ꯀꯟꯅꯅꯕꯒꯤ ꯃꯁꯤꯒꯤ ꯌꯨꯊ ꯂꯤꯒꯁꯤꯅ ꯑꯩꯈꯣꯏꯒꯤ ꯍꯌꯦꯡ ꯇꯨꯡꯒꯤ ꯐꯥꯎꯟꯗꯦꯁꯟ ꯑꯣꯏꯍꯧꯅꯅꯕ ꯃꯁꯤꯗꯒꯤ ꯂꯥꯛꯀꯗꯧꯕ ꯄ꯭ꯂꯦꯌꯔꯁ ꯃꯌꯥꯝꯁꯤꯅ ꯀꯥꯈꯠꯂꯒ ꯍꯌꯦꯡ ꯑꯩꯈꯣꯏꯒꯤ ꯁ꯭ꯇꯦꯠꯄꯨ ꯃꯐꯝ ꯈꯨꯗꯤꯡꯃꯛꯇ ꯔꯤꯄ꯭ꯔꯖꯦꯟ ꯇꯧꯕ ꯉꯝꯃꯛꯄ, ꯃꯗꯨꯗ ꯅꯠꯇꯅ ꯏꯟꯇꯔꯅꯦꯁꯅꯦꯜꯒꯤ ꯊꯥꯛꯇꯁꯨ ꯔꯤꯄ꯭ꯔꯖꯦꯟ ꯇꯧꯕ ꯉꯝꯃꯛꯅꯕ ꯄ꯭ꯔꯗ꯭ꯌꯨꯁ ꯇꯧꯔꯤꯕ ꯑꯩꯈꯣꯏꯒꯤ ꯄ꯭ꯂꯦꯌꯔꯁꯤꯡꯁꯦ ꯏꯟꯗꯤꯌꯥꯗꯅꯁꯨ ꯔꯤꯄ꯭ꯔꯖꯦꯟ ꯇꯧꯕꯗ ꯅꯠꯇꯅ ꯃꯁꯤ ꯍꯌꯦꯡ ꯇꯨꯡꯗ ꯑꯩꯈꯣꯏꯒꯤꯁꯨ ꯄ꯭ꯂꯦꯌꯔꯁꯤꯡ ꯁꯤꯒꯨꯝꯕ ꯉꯝꯃꯛꯄ ꯑꯣꯏꯁꯅꯨ꯫ ꯑꯃꯔꯣꯝꯗ, 13ꯁꯨꯕ ꯃꯅꯤꯄꯨꯔ ꯁ꯭ꯇꯦꯠ ꯂꯤꯒ ꯊꯥ ꯑꯁꯤꯒꯤ 6ꯇꯒꯤ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯁꯥꯟꯅꯕ ꯍꯧꯔꯒꯅꯤ ꯍꯥꯏꯔꯤ꯫ ꯈꯨꯃꯨꯛꯆꯝ ꯖꯣꯏꯀꯤꯁꯟꯒꯤ ꯁꯦꯟꯊꯪ ꯃꯈꯥꯗ ꯑꯣꯜ ꯃꯅꯤꯄꯨꯔ ꯐꯨꯠꯕꯣꯜꯅ ꯁꯤꯟꯗꯨꯅ ꯆꯠꯊꯒꯗꯕ ꯂꯤꯒ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯐꯨꯠꯕꯣꯜ ꯇꯤꯝ 16ꯅ ꯁꯔꯨꯛ ꯌꯥꯒꯅꯤ꯫ ꯁ꯭ꯇꯦꯠ ꯂꯤꯒ ꯑꯁꯤꯒꯤ ꯑꯍꯥꯟꯕ ꯃꯦꯆꯇ ꯁꯒꯣꯜꯕꯟ ꯌꯨꯅꯥꯏꯇꯦꯗ ꯑꯃꯁꯨꯡ YUFC ꯑꯅꯤꯅ ꯅꯨꯃꯤꯠ ꯑꯁꯤꯒꯤ ꯅꯨꯡꯊꯤꯜ ꯄꯨꯡ 1ꯒ ꯃꯤꯅꯤꯠ 45 ꯆꯠꯄ ꯃꯇꯝꯗ ꯁꯥꯟꯅꯔꯒꯅꯤ ꯍꯥꯏꯅ ꯑꯝꯐꯥꯒꯤ ꯑꯦꯁꯤꯁꯇꯦꯟꯠ ꯖꯦꯅꯔꯦꯜ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛꯀ ꯍꯟꯅ ꯃꯤꯌꯥꯝꯗ ꯊꯝꯖꯔꯤ꯫ Agri Clinics and Agri Business Centres ꯍꯥꯏꯕ ꯅꯨꯃꯤꯠ 45ꯅꯤ ꯆꯠꯊꯒꯗꯕ ꯔꯦꯁꯤꯗꯦꯟꯁꯤꯌꯦꯜ ꯇ꯭ꯔꯦꯅꯤꯡ ꯄ꯭ꯔꯣꯒ꯭ꯔꯥꯝ ꯑꯃ ꯉꯁꯤꯗꯒꯤ ꯂꯝꯁꯥꯡ ꯂꯥꯏꯉꯝꯈꯨꯜꯗ ꯂꯩꯕ Green Biotech Eco Solutions Private Limitedꯇ ꯍꯧꯗꯣꯛꯈ꯭ꯔꯦ꯫ ꯑꯃꯁꯨꯡ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯑꯃꯗꯤ ꯀ꯭ꯂꯥꯁꯤꯛ ꯒ꯭ꯔꯨꯞ ꯑꯣꯐ ꯍꯣꯇꯦꯜꯁ ꯑꯅꯤꯅ ꯈꯨꯠꯁꯝꯅꯗꯨꯅ ꯊꯥ ꯑꯁꯤꯒꯤ 6ꯇꯒꯤ ꯑꯍꯥꯟꯕ RK Joychandra ꯁꯤꯡ ꯃꯅꯤꯄꯨꯔ ꯌꯨꯊ ꯂꯤꯒ ꯄꯥꯡꯊꯣꯛꯄ ꯍꯧꯔꯒꯅꯤ꯫